माइकई मरी चिंगना पुंकोई कोइसनदुना लैबा लिंथोय कौबा खुंगंग अमा लेरम खुनसिगी ममिंग लिंथोय आइना अदुम थोनखेबा नत्ते असि खुनसिगी माइकई मरी द मोंग मोंगी लिन मयाम उबा फंग अदुना खुनसिगी ममिंग लिंथोय आइना थोनखि खुंगंग द लैबा मियोय सिंगदो अदुदा लैबा लिन सिंगदुदा लाइनी खंदुना पूजा तौनरम अदुदा ममख्रबा लोकनुंग अमासु लेरम्मि अदुदा हिंगचाबी नागिन नुपी अमा माकी मचानिपागा लेमिनरम्मि असि हिंगचाबी नागिन नुपी असे मा नागिन की सोकन बसरुक यावे अदुगा हिंगचाबी की सोकन बसरुक यावे अदुना माकी मसा खाइबोक लिन अदुगा मसा खाइबोकना हिंगचाबी होइबन माकी मचानिपाबु माकना यामना लुना तौरम्मि अदुगी खुंगंगदुदा निंगथौ मचा अमा लेरम्मि अदुई निंगथौ मचादो पैसासु यामना पाइरम्मि अदुगा खुंगंगी मीनासु यामना लुना तौरम्मि निंगथौ मचा असिगी ममिंग अंगंबा कौरम्मि अदुगा माक सदानबा यामना पामम्मि माकी नुपी इंदुमती अमदी मचा सना अमदी मनीगा लेमिनरम्मि माकी मचानिपा सनादो यामना लम हेलम्मि अदुगा मचानिपा मनीदुना यामना ग्याम तारम्मि अंगंबना नोंगमा माकी नुपीदा मचानिपा अनिदो सदानबा पुगे हाइना हाइरम्मि इंदुमती ngasi ichanipa ni se sadan ma da puro gadana oi chawa mapung phadri ngai sida ojik tagi sadan ma se tambira di hayang chawa mapung pharak pada ai gumna sadan ba hai gani oi ne moi pabu pikki ngai siga tambiyo wana dipai adu busung graba wa amarak siga anang sing sai na kijabo tang kare sukhal ga indumati ai moi ga lena na dum lai gani da adu ai gi lanni sing su puduna chatkani da oi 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 adu ai kare sukai de da ngai khomoi pabu ngasi nang sadar do chatpiru ranu kedaure indumati kari lai rage ngasi nak panchamini khungdangi mi singja lin singda sangom pisak pachalam gani aduna lin singda yamna thropani nangna nungmai ka pada lin singda ya nungmai maru ama pala da kari tawni hoi le indumati ai di kaurure sadan mada ngasi chatla roige hayang oina chatlage sanado mamon nuairamde mak asigumba wase sungtha thajadabnina kaisu tawroi papa ngasi oina chasi sadan bado ai ngasi sadan bayamna chatningi babung sasina ngasi sadan bado ingthaudo machagi ningaida khangwa ngamduduna mak sadanba thoklammi ingthauduna khungangi lambiduda sadanbagi chatpada khungangi misingdo yamna ngaklammi uraba bhai ngasi nak panchami nu machida ingthaujina sadanba chatlisa oine bhai ingthaujisu aduk yamna linchingi puja tawba mana ngasi sadanba chatlisa karigino ne lako bhai nak panchami nu machida sadanba chatlisa karigino amuktang usi ningthauda iningthau amuktang lepiu ba ingthauduna makki sagolbu khami hoine kari lairage nangbo iningthau ngakpi gani ngasi nak panchami nu machida iningthau na karigi sadanba chatpiribno iningthau su akhoiga loinana linsingda sangom pithakpa aduga linsingbu khoramba natra asibu kauthoktra iningthau sadanba karigi chatpiribno hoine aigi ichani page ningaida khangma ngamdaduna lakpani sadanba se kamai tauge haidana su amukta yengaluga tawune ina hoi hoi maharaj ichagi ningaibu karamba mapana khangduna laiba ngamgene aduga ningthaudo sadanbagi chatlammi angangi ningaini haidana bu yabrane bhai asi moise karibu tawragaba ningthauduna machanipa anidu sadanbagi puduna chatpaduda machanipa manidi tuminna chatlammi aduga machanipa sanadudi kari lamhen sigaiduna khanduna leram lao si paisa chingi mayaida pukhriyam leibado aduda chalasi aduda ising thakpagi sa singdo loina lakpani akhoi ugi marunda lottuna leiragana nongmaina kapsi umnamak tuminna lottuna lerammi aduga sanado ningthaugi sarak yengaga maningdagi tuminna chatkhi mak tuminna chenduna chattuna mamkhraba loknungduda changammi aduda lin macha ama tumduna leibada mangna urammi sanana lindo nongmai machinduna nomduna tumba hodokke torammi aduda makna khanghauduna nongmai maru ama linduda pan sanado adubada loknungdudagi chenduna thoklammi aduda mapanda mapaga mayambaga makpu thiduna lerammi sanado kanna chelaktuna mapabu punsilammi kari tawrasana nang karigino adukkina uriba babung babung aina babung sanado kimandana mapabungda karim haiba ngamlamde aduda loknungduda
ꯍꯤꯡꯆꯥꯕꯤ ꯅꯨꯄꯤꯗꯨꯒꯤ ꯂꯥꯎꯕꯒꯤ ꯃꯈꯣꯟ ꯇꯥꯈꯤ꯫ Oi ma, kanana halammin oigi jani pase. Hey shor, hey jani pase mo kanana halammin o. Hawgatlo ibungo, hawgatlo. ꯍꯤꯡꯆꯥꯕꯤ ꯂꯤꯟ ꯅꯨꯄꯤꯗꯣ ꯃꯍꯥꯛꯀꯤ ꯁꯛꯇꯤꯅ ꯀꯅꯥꯅ ꯍꯥꯠꯂꯝꯃꯤꯅꯣ ꯍꯥꯏꯅ ꯌꯦꯡꯈꯤ꯫ ꯑꯗꯨꯗ ꯃꯍꯥꯛꯅ ꯈꯟꯈꯤ ꯅꯤꯡꯊꯧꯒꯤ ꯃꯆꯥꯅ ꯍꯥꯠꯄꯅꯦ ꯍꯥꯏꯅ꯫ ꯑꯗꯨꯗ ꯃꯍꯥꯛꯅ ꯂꯣꯛꯅꯨꯡꯗꯨꯗꯒꯤ ꯊꯣꯛꯂꯛꯑꯒ ꯅꯤꯡꯊꯧ ꯃꯆꯥꯕꯨ ꯍꯥꯠꯀꯦ ꯇꯧꯔꯝꯃꯤ꯫ Nangna aigi ꯏꯆꯥꯅꯤꯄꯥꯕꯨ ꯍꯥꯠꯄ ꯅꯠꯇ꯭ꯔꯥ? ꯑꯩꯁꯨ ꯅꯪꯉꯣꯟꯗ ꯍꯥꯠꯀꯅꯤ. ꯅꯨꯃꯤꯠ ꯅꯤꯅꯤꯒꯤ ꯃꯅꯨꯡꯗ ꯑꯩꯅ ꯅꯪꯕꯨ ꯍꯥꯠꯀꯅꯤ. ꯅꯤꯡꯊꯧ ꯑꯃꯗꯤ ꯑꯗꯨꯗ ꯂꯥꯛꯄ ꯃꯤ ꯄꯨꯝꯅꯃꯛ ꯀꯤꯗꯨꯅ ꯃꯐꯝꯗꯨꯗꯒꯤ ꯂꯣꯏꯅ ꯆꯦꯟꯈꯤ꯫ ꯅꯤꯡꯊꯧꯗꯨꯅ ꯃꯌꯨꯝꯗ ꯌꯧꯔꯒ ꯃꯆꯥꯅꯤꯄꯥ ꯁꯅꯥꯗ ꯉꯥꯡꯉꯝꯃꯤ꯫ ꯑꯩꯅ ꯍꯥꯏꯕ ꯅꯠꯇ꯭ꯔ ꯅꯉꯣꯟꯗ ꯅꯪꯅ ꯂꯝ ꯍꯦꯜꯂꯕꯁꯨ ꯃꯤꯒꯤ ꯃꯥꯡꯅꯕ ꯇꯥꯛꯅꯕ ꯂꯝ ꯍꯦꯟꯒꯅꯨ ꯍꯥꯏꯗꯨꯅ꯫ ꯁꯅꯥꯁꯨ ꯃꯄꯥꯗ ꯂꯥꯜꯂꯦ ꯑꯩꯕꯨ ꯉꯥꯛꯄꯤꯌꯨ ꯍꯥꯏꯅ ꯍꯥꯏꯖꯔꯝꯃꯤ꯫ ꯉꯥꯏꯍꯥꯛꯀꯤ ꯃꯇꯨꯡꯗ ꯅꯤꯡꯊꯧꯗꯨꯅ ꯅꯥꯒꯤꯟ ꯅꯨꯄꯤꯗꯨꯗꯒꯤ ꯃꯆꯥꯕꯨ ꯀꯟꯅꯕ ꯈꯟꯈꯤ꯫ ꯑꯗꯨꯗ ꯅꯤꯡꯊꯧꯅ ꯃꯣꯏꯒꯤ ꯃꯃꯥꯡꯒꯤ ꯆꯤꯡꯗ ꯂꯩꯕ ꯁꯥꯗꯨꯗꯣ ꯅꯤꯡꯁꯤꯡꯂꯝꯃꯤ꯫ ꯁꯥꯗꯨꯗꯣ ꯃꯇꯤꯛ ꯃꯒꯨꯟ ꯌꯥꯝꯅ ꯂꯩꯕ ꯁꯥꯗꯨꯅꯤ꯫ ꯑꯗꯨꯗꯒꯤ ꯅꯤꯡꯊꯧꯅ ꯁꯥꯗꯨꯗꯣ ꯀꯧꯔꯛꯑꯒ ꯋꯥꯔꯤ ꯄꯨꯝꯅꯃꯛ ꯂꯣꯏꯅ ꯂꯤꯔꯝꯃꯤ꯫ ꯃꯨꯅꯤꯗꯦꯕ, ꯅꯪꯅ ꯑꯩꯒꯤ ꯃꯇꯦꯡ ꯑꯃꯨꯛꯇꯪ ꯄꯥꯡꯕꯤꯌꯨ. ꯅꯪ ꯅꯠꯇ꯭ꯔꯕꯗꯤ ꯑꯩꯒꯤ ꯏꯆꯥꯅꯤꯄꯥꯁꯦ ꯁꯤꯕ ꯇꯥꯔꯦ꯫ ꯑꯩ ꯇꯧꯒꯦ. ꯑꯗꯨꯒꯤ ꯅꯥꯒꯤꯟ ꯅꯨꯄꯤꯗꯨꯅ ꯅꯣꯏꯗ ꯀꯔꯤꯁꯨ ꯁꯣꯛꯄ ꯉꯝꯃꯣꯏ꯫ ꯁꯥꯗꯨꯗꯨꯅ ꯃꯍꯥꯛꯀꯤ ꯃꯟꯇ꯭ꯔꯅ ꯃꯐꯝꯗꯨꯗ ꯍꯤꯡꯆꯥꯕꯤ ꯅꯨꯄꯤ ꯑꯃ ꯄꯨꯊꯣꯛꯂꯝꯃꯤ꯫ ꯇꯥꯎ ꯅꯪ, ꯆꯤꯡꯒꯤ ꯂꯣꯛꯅꯨꯡꯗꯨꯗ ꯂꯩꯕ ꯅꯥꯒꯤꯟ ꯅꯨꯄꯤꯗꯣ ꯍꯥꯠꯂꯨꯆꯣ. ꯍꯤꯡꯅ ꯂꯦꯝꯅ ꯊꯥꯒꯅꯨ. ꯈꯪꯉꯕ ꯑꯩꯅ ꯍꯥꯏꯔꯤꯁꯦ? ꯑꯗꯨꯗꯒꯤ ꯍꯤꯡꯆꯥꯕꯤ ꯅꯨꯄꯤꯗꯣ ꯂꯣꯛꯅꯨꯡꯗꯨꯗ ꯆꯠꯂꯒ ꯍꯤꯡꯆꯥꯕꯤ ꯅꯥꯒꯤꯟ ꯅꯨꯄꯤꯗꯨꯗ ꯈꯠꯅꯕꯒꯤ ꯆꯦꯂꯦꯟꯖ ꯇꯧꯔꯝꯃꯤ꯫ ꯑꯗꯨꯗꯒꯤ ꯍꯤꯡꯆꯥꯕꯤ ꯅꯥꯒꯤꯟ ꯅꯨꯄꯤꯗꯣ ꯃꯍꯥꯛꯀꯤ ꯃꯅꯥꯛꯇ ꯂꯥꯛꯂꯝꯃꯤ꯫ ꯑꯣꯏ ꯍꯤꯡꯆꯥꯕꯤ ꯅꯨꯄꯤ, ꯅꯪ ꯑꯩꯒꯤ ꯃꯔꯝꯗ ꯈꯪꯗ꯭ꯔꯥ? ꯑꯩ ꯍꯤꯡꯆꯥꯕꯤꯒꯤꯁꯨ ꯅꯥꯒꯤꯟꯒꯤꯁꯨ ꯁꯛꯇꯤ ꯂꯩ ꯍꯥꯏꯕ. ꯆꯠꯂꯣ, ꯑꯩ ꯅꯪ ꯍꯥꯠꯅꯤꯡꯗꯦ꯫ ꯅꯪ ꯌꯥꯝꯅ ꯀꯜꯂꯕꯣ? ꯑꯩ ꯅꯪꯒ ꯈꯠꯅꯗ꯭ꯔꯤ ꯐꯥꯎꯗꯤ ꯍꯜꯂꯣꯏ. ꯌꯦꯡꯒꯅꯤ ꯀꯅꯥꯅ ꯀꯟꯕ ꯀꯅꯥꯅ ꯀꯟꯗꯕ ꯍꯥꯏꯗꯣ꯫ ꯍꯤꯡꯆꯥꯕꯤ ꯅꯨꯄꯤꯗꯨꯒꯤ ꯋꯥꯁꯦ ꯇꯥꯕꯗ ꯅꯥꯒꯤꯟ ꯍꯤꯡꯆꯥꯕꯤ ꯅꯨꯄꯤꯗꯣ ꯌꯥꯝꯅ ꯁꯥꯎꯈꯤ ꯑꯗꯨꯒ ꯃꯍꯥꯛꯀ ꯈꯠꯅꯔꯝꯃꯤ꯫ ꯑꯗꯨꯗꯒꯤ ꯅꯥꯒꯤꯟ ꯍꯤꯡꯆꯥꯕꯤ ꯅꯨꯄꯤꯗꯣ ꯌꯥꯝꯅ ꯁꯥꯎꯕ ꯍꯦꯜꯂꯝꯃꯤ꯫ ꯑꯗꯨꯒ ꯃꯍꯥꯛꯀꯤ ꯏꯁꯣꯔꯅ ꯄꯤꯊꯣꯛꯅꯕ ꯁꯛꯇꯤꯗꯨꯅ ꯍꯤꯡꯆꯥꯕꯤ ꯅꯨꯄꯤꯗꯣ ꯃꯐꯝꯗꯨꯗ ꯎꯠ ꯑꯣꯟꯅ ꯍꯥꯠꯈꯤ꯫ ꯋꯥꯔꯤꯁꯦ ꯅꯤꯡꯊꯧꯗꯨꯅ ꯇꯥꯕꯗ ꯌꯥꯝꯅ ꯀꯤꯔꯝꯃꯤ꯫ ꯃꯨꯅꯤꯗꯦꯕ, ꯅꯪꯒꯤ ꯑꯗꯨ ꯀꯟꯈ꯭ꯔꯕ ꯍꯤꯡꯆꯥꯕꯤ ꯅꯨꯄꯤꯗꯣ ꯅꯥꯒꯤꯟ ꯅꯨꯄꯤꯗꯨꯅ ꯎꯠ ꯑꯣꯟꯅ ꯍꯥꯠꯈ꯭ꯔꯦ ꯍꯥꯏꯅ ꯀꯔꯤꯁꯨ ꯈꯟꯒꯅꯣ. ꯍꯧꯖꯤꯛ ꯂꯝꯕꯤ ꯑꯃꯒ ꯂꯩꯔꯤ꯫ ꯀꯔꯝꯕ ꯂꯝꯕꯤꯅꯣ ꯃꯨꯅꯤꯗꯦꯕ? ꯑꯩꯅ ꯆꯤꯡꯗ ꯏꯁꯣꯔꯒꯤ ꯃꯃꯤꯡ ꯁꯣꯟꯗꯨꯅ ꯂꯩꯕꯗ ꯏꯁꯣꯔꯅ ꯑꯩꯉꯣꯟꯗ ꯍꯤꯗꯥꯛ ꯑꯃ ꯇꯥꯛꯄꯤꯔꯝꯃꯤ꯫ ꯑꯗꯨꯏ ꯍꯤꯗꯥꯛꯇꯨꯅ ꯍꯦꯛ ꯇꯩꯕꯗ ꯑꯁꯤꯕ ꯃꯤ ꯐꯥꯎꯕ ꯍꯤꯡꯒꯗꯕꯅꯤ꯫ ꯀꯅꯥꯅ ꯈꯪꯒꯅꯤ ꯃꯍꯥꯛꯀꯤ ꯃꯆꯥꯅꯤꯄꯥꯗꯣ ꯍꯤꯡꯉꯗꯤ ꯅꯥꯒꯤꯟ ꯅꯨꯄꯤꯗꯨꯅ ꯅꯪꯒꯤ ꯅꯆꯥꯕꯨ ꯍꯤꯡꯅ ꯊꯥꯗꯣꯛꯄꯤꯕ꯫ ꯑꯗꯨꯗꯒꯤ ꯅꯤꯡꯊꯧꯗꯨꯅ ꯂꯣꯛꯅꯨꯡꯗꯨꯗ ꯆꯠꯂꯒ ꯅꯥꯒꯤꯟꯗꯨꯒꯤ ꯑꯁꯤꯕ ꯃꯆꯥꯅꯤꯄꯥꯗꯨꯗ ꯁꯥꯗꯨꯗꯨꯅ ꯄꯤꯕ ꯍꯤꯗꯥꯛꯇꯣ ꯇꯩꯕꯤꯔꯝꯃꯤ꯫ ꯑꯗꯨꯗꯒꯤ ꯍꯤꯡꯆꯥꯕꯤ ꯅꯥꯒꯤꯟ ꯅꯨꯄꯤꯗꯣ ꯑꯗꯨ ꯎꯕꯗ ꯌꯥꯝꯅ ꯁꯥꯎꯅ ꯂꯥꯎꯔꯝꯃꯤ꯫ ꯀꯔꯤ ꯇꯧꯔꯤꯅꯣ ꯅꯪꯒꯤꯗꯣ? ꯏꯆꯥꯁꯦ ꯍꯥꯠꯂ ꯐꯥꯎꯕ ꯄꯦꯟꯗ꯭ꯔꯤꯕꯣ? ꯇꯥꯏꯕꯪ ꯃꯤ ꯅꯣꯏꯅ ꯑꯩꯒꯤ ꯑꯁꯤꯕ ꯏꯆꯥꯁꯤꯗ ꯑꯃꯨꯛ ꯀꯔꯤꯃꯨꯛ ꯇꯧꯕꯤꯔꯤꯅꯣ? ꯅꯥꯒꯤꯟ ꯍꯤꯡꯆꯥꯕꯤ, ꯅꯪ ꯑꯩꯕꯨ ꯂꯥꯟꯅ ꯂꯧꯔꯦ. ꯑꯩꯗꯤ ꯅꯪꯒꯤ ꯅꯆꯥꯅꯤꯄꯥꯁꯦ ꯑꯃꯨꯛ ꯍꯥꯠꯀꯦ ꯂꯥꯛꯄ ꯅꯠꯇꯦ. ꯀꯟꯕ ꯉꯝꯕ꯭ꯔꯥ ꯌꯦꯡꯒꯦ ꯍꯥꯏꯅ ꯍꯤꯗꯥꯛ ꯇꯩꯕꯤꯔꯝꯕꯅꯤ꯫ ꯑꯩꯈꯣꯏꯒꯤ ꯃꯃꯥꯡꯒꯤ ꯆꯤꯡꯗ ꯂꯩꯕ ꯃꯨꯅꯤꯗꯦꯕꯇꯣ ꯃꯥꯒꯤ ꯍꯤꯗꯥꯛꯅꯤ ꯌꯥꯝꯅ ꯀꯥꯟꯅꯩ ꯍꯥꯏꯌꯦ꯫ ꯑꯁꯤ ꯇꯩꯔꯗꯤ ꯑꯁꯤꯕ ꯃꯤ ꯐꯥꯎ ꯍꯤꯡꯉꯤ ꯍꯥꯏ꯫ ꯑꯗꯨꯅ ꯑꯩꯅ ꯇꯩꯕꯤꯔꯝꯕꯅꯤ꯫ ꯅꯪ ꯑꯩꯕꯨ ꯂꯥꯟꯅ ꯂꯧꯒꯅꯨ. ꯑꯩ ꯅꯪꯒꯤ ꯅꯆꯥꯅꯨꯄꯥꯁꯦ ꯍꯤꯡꯅꯕ ꯍꯥꯏꯗꯨꯅ ꯍꯤꯗꯥꯛ ꯇꯩꯔꯝꯕꯅꯤ꯫ ꯅꯤꯡꯊꯧꯁꯤꯒꯤ ꯋꯥꯁꯦ ꯇꯥꯕꯗ ꯅꯥꯒꯤꯟ ꯅꯨꯄꯤꯗꯣ ꯁꯥꯎꯕ ꯐꯔꯝꯃꯤ꯫ ꯑꯗꯨꯒ ꯃꯆꯥꯅꯨꯄꯥꯗꯣ ꯇꯞꯅ ꯇꯞꯅ ꯃꯃꯥꯕꯨ ꯀꯧꯔꯛꯏ꯫ ꯏꯃꯥ, ꯏꯃꯥ, ꯅꯪꯕꯨ ꯀꯥꯏꯗꯅꯣ? ꯌꯦꯡꯉꯨ, ꯑꯩ ꯐꯔꯦ꯫ ꯍꯤꯡꯆꯥꯕꯤ ꯅꯥꯒꯤꯟ ꯅꯨꯄꯤꯗꯣ ꯌꯥꯝꯅ ꯍꯔꯥꯎꯔꯝꯃꯤ꯫ ꯌꯥꯡꯅ ꯆꯠꯇꯨꯅ ꯃꯆꯥꯕꯨ ꯀꯣꯟꯁꯤꯟꯕꯤꯔꯝꯃꯤ꯫ ꯏꯕꯨꯡꯉꯣ, ꯏꯕꯨꯡꯉꯣ, ꯑꯩ ꯏꯆꯥꯁꯦ ꯍꯤꯡꯉꯦ. ꯑꯩ ꯌꯥꯝꯅ ꯍꯔꯥꯎꯏ. ꯑꯩ ꯉꯁꯤ ꯌꯥꯝꯅ ꯍꯔꯥꯎꯏ꯫ ꯍꯦ ꯅꯤꯡꯊꯧ, ꯑꯩꯅ ꯅꯣꯏꯕꯨ ꯉꯥꯛꯄꯤꯔꯕꯅꯤ. ꯆꯠꯂꯣ, ꯑꯩ ꯅꯪꯒꯤ ꯅꯆꯥꯗꯨꯁꯨ ꯍꯥꯠꯂꯔꯣꯏ꯫ ꯅꯪꯅ ꯑꯩꯒꯤ ꯏꯆꯥꯅꯨꯄꯥꯁꯦ ꯀꯟꯕꯤꯕꯒꯤ ꯑꯩꯅ ꯅꯣꯏ ꯄꯨꯝꯅꯃꯛꯄꯨ ꯉꯥꯛꯄꯤꯔꯕꯅꯤ꯫ ꯆꯠꯂꯣ ꯃꯐꯝꯁꯤꯗꯒꯤ ꯅꯪ꯫ ꯅꯤꯡꯊꯧꯗꯣ ꯍꯤꯡꯆꯥꯕꯤ ꯅꯥꯒꯤꯟ ꯅꯨꯄꯤꯗꯨꯗ ꯆꯠꯂꯒꯦ ꯍꯥꯏꯔꯝꯂꯒ ꯆꯠꯄꯇ ꯉꯥꯏꯔꯤ ꯍꯤꯡꯆꯥꯕꯤ ꯅꯥꯒꯤꯟ ꯅꯨꯄꯤꯗꯨꯅ ꯑꯃꯨꯛꯀ ꯅꯤꯡꯊꯧꯗꯣ ꯈꯥꯝꯃꯤ꯫ ꯉꯥꯏꯈꯣ ꯅꯤꯡꯊꯧ, ꯉꯁꯤꯗꯤ ꯅꯪꯅ ꯑꯩꯒꯤ ꯏꯆꯥꯅꯨꯄꯥꯕꯨ ꯀꯟꯕꯤꯔꯦ. ꯃꯇꯨꯡꯗ ꯇꯥꯏꯕꯪ ꯃꯤ ꯅꯣꯏꯅ ꯑꯩꯒꯤ ꯏꯆꯥꯅꯨꯄꯥꯁꯦ ꯑꯃꯨꯛ ꯑꯌꯦꯠ ꯑꯄꯟ ꯇꯧꯔꯗꯤ ꯀꯔꯤ ꯇꯧꯕ? ꯅꯤꯡꯊꯧꯗꯣ ꯋꯥꯁꯦ ꯇꯥꯕꯗ ꯇꯨꯃꯤꯟꯅ ꯉꯥꯏꯍꯥꯛ ꯈꯟꯗꯨꯅ ꯂꯩꯔꯝꯃꯤ꯫ ꯑꯗꯨꯒ ꯍꯤꯡꯆꯥꯕꯤ ꯅꯥꯒꯤꯟ ꯅꯨꯄꯤꯗꯨꯗ ꯍꯥꯏꯔꯝꯃꯤ꯫ ꯅꯪ ꯀꯔꯤꯁꯨ ꯈꯜꯂꯨꯅꯨ ꯍꯤꯡꯆꯥꯕꯤ ꯅꯥꯒꯤꯟ. ꯆꯤꯡꯗ ꯂꯩꯕ
ꯃꯨꯅꯤꯗꯦꯕꯇꯨꯅ ꯅꯪꯒꯤ ꯅꯆꯥꯕꯨ ꯀꯟꯅꯕ ꯍꯤꯗꯥꯛꯁꯦ ꯇꯥꯛꯄꯤꯕꯅꯤ ꯅꯪꯅ ꯍꯥꯏꯔꯤꯗꯨꯒꯤ ꯂꯝꯕꯤ ꯑꯃꯁꯨ ꯂꯩꯔꯝꯒꯅꯤ ꯑꯩ ꯍꯧꯖꯤꯛ ꯃꯍꯥꯛꯄꯨ ꯃꯐꯝꯁꯤꯗ ꯄꯨꯗꯨꯅ ꯂꯥꯛꯀꯦ ꯅꯤꯡꯊꯧꯗꯨꯅ ꯆꯤꯡꯗ ꯂꯩꯕ ꯃꯨꯅꯤꯗꯦꯕꯇꯣ ꯌꯣꯛꯅꯨꯡꯗ ꯂꯩꯕ ꯅꯥꯒꯤꯟꯗꯨꯒꯤ ꯃꯅꯥꯛꯇ ꯄꯨꯗꯨꯅ ꯂꯥꯛꯂꯝꯃꯤ ꯑꯗꯨꯒ ꯅꯥꯒꯤꯟꯗꯨꯒ ꯐꯪꯅꯍꯜꯂꯝꯃꯤ ꯅꯪ ꯀꯔꯤꯁꯨ ꯈꯜꯂꯨꯅꯨ ꯅꯥꯒꯤꯟ ꯏꯕꯦꯝꯃ ꯑꯩ ꯅꯪꯉꯣꯟꯗ ꯂꯤꯛ ꯑꯃ ꯄꯤꯒꯦ ꯑꯁꯤ ꯂꯤꯛꯁꯦ ꯂꯩꯔꯤ ꯃꯈꯩ ꯅꯈꯣꯏ ꯑꯅꯤꯗ ꯀꯔꯤꯁꯨ ꯇꯧꯔꯣꯏ ꯑꯗꯨꯒ ꯂꯤꯛ ꯑꯁꯦ ꯅꯪꯒꯤ ꯌꯥꯊꯪ ꯌꯥꯎꯗꯅ ꯀꯗꯥꯏꯗꯁꯨ ꯆꯠꯂꯨ ꯍꯥꯏꯕ ꯌꯥꯔꯣꯏ ꯑꯗꯨꯅ ꯅꯪꯉꯣꯟꯗ ꯍꯧꯖꯤꯛ ꯀꯅꯥꯅꯁꯨ ꯀꯔꯤꯃꯠꯇ ꯇꯧꯕ ꯉꯝꯃꯔꯣꯏ ꯑꯗꯨꯒꯤ ꯂꯤꯛꯇꯣ ꯐꯪꯕꯗꯒꯤ ꯅꯥꯒꯤꯟ ꯅꯨꯄꯤꯗꯣ ꯌꯥꯝꯅ ꯍꯔꯥꯎꯔꯝꯃꯤ ꯑꯗꯨꯒ ꯃꯍꯥꯛꯁꯨ ꯋꯥꯁꯛꯈꯤ ꯑꯩꯁꯨ ꯉꯁꯤꯗꯒꯤ ꯋꯥꯁꯛꯂꯤꯕꯁꯤꯅꯤ ꯉꯁꯤꯗꯒꯤ ꯇꯥꯏꯕꯪ ꯃꯤ ꯑꯃꯠꯇ ꯃꯔꯥꯜ ꯂꯩꯇꯅ ꯑꯩꯅ ꯍꯥꯠꯂꯔꯣꯏ ꯑꯗꯨꯗꯒꯤ ꯍꯤꯡꯆꯥꯕꯤ ꯅꯥꯒꯤꯟ ꯅꯨꯄꯤꯗꯣ ꯍꯔꯥꯎ ꯍꯔꯥꯎꯅ ꯅꯤꯡꯊꯧꯒꯤ ꯈꯨꯡꯒꯪꯗꯨꯗ ꯂꯩꯈꯤ